ꯉꯁꯤꯗꯤ 500 ꯁꯕꯁꯀ꯭ꯔꯥꯏꯕꯔ ꯌꯧꯕꯒꯤ ꯁ꯭ꯋꯤꯠ ꯑꯃ ꯍꯧꯒꯦꯅ ꯇꯧꯖꯔꯤ, ꯑꯊꯨꯝꯕ ꯑꯃ꯫ ꯑꯗ ꯒꯖꯔ ꯍꯂꯨꯋꯥ ꯑꯣꯏꯅ ꯍꯧꯒꯦꯅ ꯇꯧꯕꯅꯦ꯫ ꯁꯤ ꯒꯖꯔꯁꯦ ꯀꯤꯂꯣ ꯑꯃꯅꯦ, ꯑꯩ ꯐꯖꯅ ꯃꯀꯨ ꯈꯣꯛꯇꯣꯛꯆꯔꯒ ꯊꯝꯖꯔꯦ꯫ ꯑꯗꯣ ꯉꯁꯤꯗꯤ ꯒꯖꯔ ꯍꯂꯨꯋꯥ ꯑꯣꯏꯅ ꯀꯃꯥꯏꯅ ꯍꯧꯒꯦ ꯍꯥꯏꯕꯗꯣ ꯑꯗꯨꯏꯗꯨꯒꯤ ꯃꯊꯪ ꯃꯊꯪ ꯇꯧꯖꯔꯛꯑꯒꯦ꯫ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯔꯤꯕ ꯈꯨꯗꯤꯡꯃꯛꯇ ꯑꯩꯅ ꯃꯌꯥꯝꯕꯨ ꯊꯥꯒꯠꯆꯕ ꯐꯣꯡꯗꯣꯛꯆꯔꯤ꯫ Thank you so much. ꯑꯩ ꯉꯁꯤꯗꯤ 500 ꯁꯕꯁꯀ꯭ꯔꯥꯏꯕꯔ ꯌꯧꯖꯔꯦ꯫ ꯑꯗꯣ ꯃꯌꯥꯝꯅ ꯑꯗꯨꯝ ꯅꯨꯡꯁꯤꯕꯤꯌꯨ꯫ ꯃꯌꯥꯝꯅ ꯌꯦꯡꯕ ꯁꯕꯁꯀ꯭ꯔꯥꯏꯕ ꯇꯧꯗ꯭ꯔꯤꯕ ꯀꯥꯡꯕꯨꯅꯁꯨ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯌꯨ꯫ ꯑꯗꯨꯒ ꯂꯥꯏꯛ ꯑꯦꯟ ꯀꯃꯦꯟꯁꯨ ꯑꯗꯨꯝ ꯄꯤꯕꯤꯌꯨ꯫ ꯒꯖꯔꯁꯦ ꯍꯧꯖꯤꯛ ꯑꯩ ꯍꯥꯟꯅ ꯐꯖꯅ ꯆꯥꯝꯊꯣꯛꯑ ꯃꯇꯨꯡꯗ ꯀꯩꯅꯣ ꯇꯧꯔꯦ, ꯃꯀꯨ ꯈꯣꯛꯑ ꯃꯇꯨꯡꯗ ꯉꯥꯏꯍꯥꯛ ꯀꯪꯍꯜꯂꯦꯀꯣ, ꯁꯨꯃꯥꯏꯅ ꯗ꯭ꯔꯥꯏ ꯑꯣꯏꯍꯜꯂꯦ꯫ ꯑꯗꯨꯒ ꯑꯩ ꯍꯧꯖꯤꯛ ꯁꯤꯒꯤ ꯀꯩꯅꯣ ꯁ꯭ꯀ꯭ꯔꯦꯆ ꯇꯧꯅꯕꯁꯦ ꯁꯤꯁꯤꯗ ꯇꯧꯖꯔꯛꯑꯒꯦ꯫ ꯑꯗ ꯌꯥꯝ ꯆꯥꯎꯕꯒꯤ ꯁꯥꯏꯖꯁꯨ ꯌꯥꯎꯕꯅꯦ ꯁ꯭ꯀ꯭ꯔꯦꯆꯁꯦ, ꯑꯗꯣ ꯌꯥꯝ ꯆꯥꯎꯔꯒꯗꯤ ꯒꯖꯔ ꯍꯂꯨꯋꯥꯗꯗꯤ ꯍꯥꯎꯕ ꯈꯔ ꯋꯥꯠꯂꯦ꯫ ꯑꯗꯨꯅ ꯁꯤꯒꯤ ꯃꯆꯥꯁꯦ ꯁꯤꯗ, ꯑꯗ ꯁꯤꯒꯤꯁꯦ ꯀꯩꯅꯣ ꯇꯧꯔ ꯂꯣꯏꯔ ꯃꯇꯨꯡꯗ ꯑꯩ ꯑꯗꯨꯝ ꯁꯨꯃꯥꯏꯅ ꯇꯧꯔꯒ ꯑꯗꯨꯝ ꯌꯥꯝ ꯊꯨꯅꯁꯨ ꯑꯗꯨꯝ ꯈꯔꯗꯤ ꯀꯨꯏꯅ ꯆꯪꯉꯤꯀꯣ ꯁꯤ ꯁ꯭ꯀ꯭ꯔꯦꯆ ꯇꯧꯕꯁꯦ꯫ ꯑꯗꯨ ꯑꯣꯏꯇꯥꯔꯒꯁꯨ ꯀꯩꯅꯣ ꯇꯧꯕꯅꯦ ꯑꯗꯨꯝ, ꯍꯥꯏꯗꯤ ꯍꯥꯎꯗꯤ ꯌꯥꯝ ꯍꯥꯎꯕꯅꯦꯕ, ꯑꯗꯨꯒ ꯆꯥꯕꯗꯁꯨ ꯌꯥꯝ ꯐꯩꯗꯅꯀꯣ, ꯑꯉꯥꯡꯗꯁꯨ ꯐꯩ꯫ ꯑꯗꯨꯒ ꯒꯖꯔ ꯍꯂꯨꯋꯥꯁꯦ, ꯒꯖꯔ ꯌꯥꯝ ꯊꯣꯛꯄ ꯃꯇꯝꯁꯦ, ꯍꯧꯖꯤꯛꯇꯤ ꯒꯖꯔ ꯌꯥꯝ ꯊꯣꯛꯑꯦ ꯄꯨꯅꯦꯗꯗꯤ, ꯑꯗꯨꯅ ꯁꯤ ꯃꯇꯝꯗꯗꯤ ꯑꯗꯨꯝ ꯌꯥꯝ ꯇꯣꯏꯅ ꯍꯧꯖꯩ ꯒꯖꯔ ꯍꯂꯨꯋꯥꯁꯦ꯫ ꯑꯗꯣ ꯑꯩ ꯁꯤ ꯁꯨꯃꯥꯏꯅ, ꯁꯤꯁꯦ ꯑꯃ ꯒꯖꯔ ꯑꯃ ꯂꯣꯏꯖꯔꯦꯀꯣ꯫ ꯑꯗꯣ ꯁꯨꯃꯥꯏꯅ ꯇꯧꯗꯅ ꯃꯊꯪ ꯃꯊꯪ ꯃꯌꯥꯝꯁꯤꯁꯨ ꯂꯣꯏꯅꯃꯛ ꯒꯖꯔꯁꯤꯡꯁꯦ ꯁꯨꯃꯥꯏꯅ ꯁ꯭ꯀ꯭ꯔꯦꯆꯇ ꯇꯧꯔꯅꯤ꯫ ꯑꯗꯨꯒ ꯑꯩ ꯑꯔꯣꯏꯕꯗ ꯎꯠꯆꯔꯛꯑꯒꯦ ꯍꯣꯔꯦꯟ ꯂꯩꯔꯀꯥꯟꯗ꯫ ꯍꯧꯖꯤꯛ ꯈꯥꯡꯁꯦ ꯁꯥꯔꯦ, ꯑꯗꯨꯅ ꯑꯩ ꯍꯧꯖꯤꯛ ꯘꯤ ꯍꯥꯟꯅ ꯍꯥꯞꯆꯔꯒꯦꯀꯣ꯫ ꯘꯤꯁꯦ ꯑꯗꯨꯝ ꯈꯔ ꯌꯥꯝꯅ ꯂꯧꯖꯔꯦ, ꯀꯩꯒꯤꯅꯣꯗꯤ ꯑꯩ ꯀꯩꯅꯣꯁꯦ ꯀꯤꯂꯣ ꯑꯃꯅꯦꯕꯀꯣ, ꯒꯖꯔꯗꯣ꯫ ꯑꯗꯨꯅ ꯑꯩ ꯁꯤ ꯆꯥꯃꯁ 3 ꯍꯥꯏꯁꯦ ꯁꯤ ꯑꯗꯨꯝ 100 ml ꯃꯨꯛ ꯑꯣꯏꯔꯝꯃꯅꯤ ꯀꯩꯅꯣꯁꯦꯀꯣ, ꯘꯤꯁꯦ꯫ ꯑꯗꯣ ꯁꯤ ꯂꯧꯖꯔꯦ꯫ ꯑꯗꯣ ꯘꯤꯁꯦ ꯁꯥꯍꯜꯂꯒꯦ, ꯑꯗꯨꯒ ꯑꯩ ꯃꯊꯪ ꯃꯊꯪ ꯍꯥꯞꯆꯔꯛꯑꯒꯦ꯫ ꯘꯤꯁꯦ ꯍꯧꯖꯤꯛ ꯂꯣꯏꯔꯦꯀꯣ, ꯃꯍꯤ ꯂꯥꯡꯊꯣꯛꯑꯦ, ꯁꯥꯔꯦ꯫ ꯑꯗꯨꯅ ꯑꯩ ꯉꯁꯥꯏꯒꯤ ꯑꯩꯅ ꯁ꯭ꯀ꯭ꯔꯦꯆ ꯇꯧꯖꯈꯤꯕ ꯒꯖꯔ ꯃꯌꯥꯝꯗꯣ ꯑꯗꯨꯏꯗꯨꯅꯤꯀꯣ, ꯒꯖꯔ ꯀꯤꯂꯣ ꯑꯃꯗꯣ ꯑꯗꯨ ꯁ꯭ꯀ꯭ꯔꯦꯆ ꯇꯧꯔꯀꯥꯟꯗ ꯁꯨꯃꯥꯏꯅ ꯊꯣꯛꯑꯦ, ꯁꯤꯃꯨꯛ ꯌꯥꯝꯅ꯫ ꯑꯗꯣ ꯑꯩ ꯍꯧꯖꯤꯛ ꯍꯥꯞꯆꯤꯟꯖꯔꯒꯦ, ꯘꯤꯁꯦ ꯁꯥꯔꯃꯤꯅ꯫ ꯃꯇꯝꯗꯤ ꯈꯔ ꯀꯨꯏꯅ ꯆꯪꯉꯦ ꯃꯥꯒꯤ ꯁꯤꯒꯤ ꯄꯤꯛꯅ ꯄꯤꯛꯅ ꯁ꯭ꯀ꯭ꯔꯦꯆ ꯇꯧꯕꯁꯤꯗꯀꯣ꯫ ꯑꯗꯨꯕꯨ ꯑꯗꯨꯝ ꯀꯩꯅꯣ ꯇꯧꯔꯒ ꯃꯔꯛ ꯃꯔꯛꯇ ꯑꯗꯨꯝ ꯆꯥꯕꯗꯤ ꯌꯥꯏ, ꯁꯨꯇꯤꯒꯨꯝꯕ ꯊꯥꯕ ꯃꯇꯝꯗꯀꯣ꯫ ꯁꯤ ꯍꯧꯖꯤꯛ ꯌꯥꯝ ꯌꯥꯝꯃꯤꯁꯦ, ꯃꯥꯁꯦ ꯄꯠꯊꯈꯤꯅꯤꯀꯣ ꯍꯣꯔꯦꯟ꯫ ꯑꯗꯨꯅ ꯑꯗꯨꯝ ꯑꯩ ꯂꯣꯏ ꯍꯥꯞꯆꯔꯦ ꯌꯥꯝꯅ ꯀꯩꯅꯣꯁꯤꯗ꯫ ꯉꯥꯏꯍꯥꯛꯇꯪ ꯁ꯭ꯇꯤꯝ ꯄꯠꯊꯔꯀꯥꯟꯗ ꯃꯥ ꯑꯗꯨꯝ ꯍꯟꯊꯈꯤꯅꯦꯕ ꯁꯤꯒꯤ ꯀꯩꯅꯣꯁꯦ꯫ ꯁꯤꯁꯦ ꯇꯞꯅ ꯑꯩ ꯍꯧꯖꯤꯛ ꯀꯩꯅꯣ ꯑꯣꯟꯖꯔꯒꯦꯀꯣ, ꯑꯗꯨꯒ ꯉꯥꯏꯍꯥꯛꯇꯪ ꯁ꯭ꯇꯤꯝ ꯇꯧꯔꯒ ꯊꯝꯃꯒꯦ ꯃꯥꯏ ꯀꯩꯅꯣꯁꯦ꯫ ꯑꯗꯨꯒ ꯁꯤ ꯃꯩꯁꯤꯁꯨ ꯈꯔ ꯂꯩꯊꯖꯔꯒꯦ꯫ ꯘꯤꯗ ꯉꯧꯕꯁꯤꯡꯗꯨꯅ ꯃꯁꯛ ꯂꯣꯏꯅꯃꯛ ꯑꯣꯜꯂꯦ ꯀꯩꯅꯣꯁꯦ꯫ ꯑꯇꯩ ꯃꯊꯛꯇ ꯊꯥꯡꯕꯗꯨꯅ ꯂꯣꯏꯅꯃꯛ ꯀꯩꯅꯣ ꯇꯧꯔꯤ꯫ ꯃꯔꯛ ꯃꯔꯛꯇ ꯑꯗꯨꯝ ꯑꯣꯠꯆꯒꯦ ꯁꯤꯁꯦꯀꯣ, ꯃꯥꯏ ꯃꯈꯥꯁꯦ, ꯅꯠꯇ꯭ꯔꯗꯤ ꯀꯩꯅꯣ ꯇꯧꯔꯔꯣꯏ, ꯀꯥꯁꯟꯕꯁꯨ ꯌꯥꯎꯏꯀꯣ꯫ ꯑꯗꯨꯅ ꯀꯥꯁꯟꯗꯅꯕ ꯃꯩꯕꯨꯗꯤ ꯂꯩꯊꯔꯒ ꯇꯧꯖꯩ꯫ ꯍꯧꯖꯤꯛ ꯁꯤ ꯁꯨꯃꯥꯏꯅ ꯉꯧꯁꯜꯂꯛꯄꯁꯤꯗ ꯑꯩ ꯑꯦꯂꯥꯏꯆꯤ ꯑꯁꯨꯕ ꯈꯤꯇꯪ ꯍꯥꯞꯆꯔꯒꯦꯀꯣ꯫ ꯁꯤ ꯑꯦꯂꯥꯏꯆꯤꯁꯦ ꯁꯨꯔꯒ ꯊꯝꯕꯅꯦ, ꯃꯀꯨꯒ ꯇꯧꯔꯒ꯫ ꯑꯗꯣ ꯑꯩ ꯁꯤꯁꯦ ꯈꯔ ꯍꯥꯞꯆꯔꯒꯦꯀꯣ꯫ ꯑꯦꯂꯥꯏꯆꯤ ꯃꯉꯥꯃꯨꯛꯀꯤ ꯆꯥꯡꯒꯤ ꯀꯩꯅꯣꯗꯣ ꯍꯥꯞꯆꯔꯒꯦ꯫ ꯑꯦꯂꯥꯏꯆꯤ ꯍꯥꯞꯄ ꯃꯇꯨꯡꯗ ꯐꯖꯅ ꯑꯣꯠꯄꯤꯔꯣ꯫ ꯁꯤꯁꯦ ꯑꯣꯠꯄꯤꯔꯅꯤ꯫ ꯑꯗꯨꯒ ꯆꯥꯡꯁꯨ ꯍꯟꯊꯔꯛꯑꯦꯀꯣ, ꯉꯁꯥꯏ ꯌꯥꯝ ꯌꯥꯝꯃꯝꯕꯗꯨꯗꯒꯤ ꯀꯩꯅꯣ ꯇꯧꯔꯛꯄꯁꯦ꯫ ꯑꯗꯨꯒ ꯆꯤꯅꯤꯁꯦ ꯍꯥꯟꯅ ꯍꯥꯞꯄꯁꯨ ꯌꯥꯏꯀꯣ, ꯑꯗꯣ ꯗꯥꯏꯕꯦꯇꯤꯁꯀꯨꯝꯕ ꯂꯩꯕ, ꯑꯗꯒꯤ ꯆꯤꯅꯤꯒꯨꯝꯕ ꯆꯥꯗꯕ ꯇꯥꯔꯗꯤ ꯁꯨꯒꯔ ꯐ꯭ꯔꯤ ꯍꯥꯞꯄꯁꯨ ꯌꯥꯏ ꯍꯣꯔꯦꯟ ꯀꯣꯟꯅꯀꯣ, ꯑꯗꯨꯗꯗꯤ ꯆꯤꯅꯤ ꯍꯥꯞꯄꯤꯒꯅꯣꯕ꯫ ꯑꯗꯣ ꯆꯤꯅꯤꯁꯦ ꯕꯥꯎꯜ ꯑꯃ ꯂꯧꯖꯔꯦꯀꯣ꯫ ꯆꯤꯅꯤꯁꯦ, ꯀꯩꯅꯣꯁꯦ, ꯒꯖꯔꯁꯦ ꯀꯤꯂꯣ 1ꯅꯤꯅꯀꯣ, ꯆꯤꯅꯤꯁꯦ ꯕꯥꯎꯜ ꯑꯃ ꯂꯧꯖꯔꯦ꯫ ꯑꯗꯨꯒ ꯁꯤꯗ ꯗ꯭ꯔꯥꯏ ꯐ꯭ꯔꯨꯏꯠꯁ ꯂꯩꯔꯦꯀꯣ, ꯀꯥꯖꯨꯅꯦ, ꯑꯗꯒꯤ ꯀꯤꯁꯃꯤꯁꯀ, ꯑꯗꯒꯤ ꯕꯗꯥꯝ ꯈꯔꯒ ꯀꯩꯅꯣ ꯇꯧꯖꯔꯦ꯫ ꯁꯤꯁꯦ ꯐꯖꯅ ꯇꯪꯈꯥꯏ ꯇꯪꯈꯥꯏ ꯇꯥꯖꯔꯦ꯫ ꯑꯗꯣ ꯁꯤꯒꯤꯁꯤꯁꯨ ꯑꯩ ꯍꯧꯖꯤꯛ ꯍꯥꯞꯆꯤꯟꯖꯔꯒꯦ꯫ ꯁꯤ ꯑꯗꯣ ꯑꯩꯈꯣꯏ ꯈꯋꯥꯒꯨꯝꯕ ꯍꯥꯞꯄꯁꯨ ꯌꯥꯝ ꯍꯥꯎꯕꯅꯤꯀꯣ꯫ ꯑꯩꯈꯣꯏꯅ ꯍꯂꯨꯋꯥ, ꯀꯩꯅꯣꯒꯤ ꯒꯨꯂꯥꯒꯤ ꯇꯧꯕꯒꯤꯗ ꯂꯩꯕꯗꯣ, ꯈꯋꯥꯅ ꯑꯗꯨꯏꯗꯣ꯫ ꯑꯗꯣ ꯑꯩ ꯈꯋꯥꯗꯤ ꯂꯩꯖꯗ꯭ꯔꯦ, ꯑꯗꯨꯅ ꯑꯩ ꯍꯥꯞꯄꯔꯣꯏꯒꯦ꯫ ꯑꯗꯣ ꯑꯗꯨꯝ ꯌꯨꯝꯗꯒꯨꯝꯕ ꯀꯩꯒꯨꯝꯕ ꯈꯋꯥꯒꯨꯝꯕ ꯂꯩꯔꯒꯗꯤ ꯑꯗꯨꯝ ꯍꯥꯞꯄꯤꯌꯣ, ꯑꯗꯨꯁꯨ ꯌꯥꯝ ꯍꯥꯎꯕꯅꯦ ꯁꯤꯁꯤꯗ꯫ ꯑꯗꯣ ꯑꯩꯗꯤ ꯁꯪꯒꯣꯝ ꯑꯣꯏꯅ, ꯁꯪꯒꯣꯝ ꯑꯅꯧꯕ ꯑꯣꯏꯅ ꯍꯥꯞꯆꯔꯒꯦ꯫ ꯑꯗꯨꯒ ꯁꯤ ꯆꯤꯅꯤ ꯀꯩꯀꯥ ꯃꯌꯥꯝꯁꯦ ꯇꯨꯝꯈꯤꯕ ꯃꯇꯝꯗꯣ, ꯁꯤ ꯍꯧꯖꯤꯛ ꯆꯤꯅꯤ ꯀꯩꯀꯥ ꯂꯣꯏꯅꯃꯛ ꯇꯨꯝꯈꯔꯦꯀꯣ, ꯅꯞ ꯅꯞ ꯂꯥꯎꯁꯜꯂꯛꯏꯁꯦ꯫ ꯑꯗꯨꯒ ꯁꯤꯁꯤꯗ ꯑꯩꯅ ꯁꯪꯒꯣꯝ ꯑꯅꯧꯕꯁꯦ ꯂꯧꯖꯔꯦ꯫ ꯁꯪꯒꯣꯝ ꯑꯅꯧꯕꯁꯦꯀꯣ, ꯑꯗꯨꯏꯗꯣ ꯑꯩꯈꯣꯏ ꯄꯋꯥ ꯑꯃꯃꯨꯛ ꯑꯗꯨꯝ ꯍꯥꯞꯄꯁꯨ ꯌꯥꯏꯀꯣ꯫ ꯑꯗꯣ ꯁꯤ 150 mlꯅꯦ꯫ ꯑꯗꯣ ꯑꯩ ꯈꯔꯒꯁꯨ ꯑꯃꯨꯛ ꯍꯥꯞꯆꯈꯤꯒꯦ꯫ ꯁꯤꯒꯤ ꯍꯥꯞꯆꯔꯒꯦꯀꯣ ꯁꯪꯒꯣꯝꯁꯦ꯫ ꯑꯗꯨꯒ ꯃꯤꯜꯛ ꯃꯦꯗ ꯂꯩꯔꯁꯨ ꯃꯤꯜꯛ ꯃꯦꯗ ꯑꯗꯨꯝ ꯍꯥꯞꯄꯤꯌꯨꯀꯣ, ꯑꯗꯨꯁꯨ ꯌꯥꯝ ꯍꯥꯎꯕꯅꯦ ꯃꯤꯜꯛ ꯃꯦꯗꯁꯦ꯫ ꯑꯗꯨꯅ ꯁꯪꯒꯣꯝ ꯑꯅꯧꯕꯒꯨꯝꯕ ꯂꯩꯇ꯭ꯔꯦꯅ ꯈꯜꯂꯣ, ꯑꯗꯨꯗꯤ ꯃꯤꯜꯛ ꯃꯦꯗ ꯍꯥꯞꯄ ꯌꯥꯏ, ꯁꯪꯒꯣꯝ ꯄꯥꯎꯗꯔ ꯍꯥꯞꯄꯁꯨ ꯌꯥꯏ ꯀꯣ, ꯃꯌꯥꯝ ꯑꯃ ꯑꯗꯨꯝ ꯍꯥꯞꯄ ꯌꯥꯏ꯫ ꯁꯤ ꯁꯨꯃꯥꯏꯅ ꯂꯩꯊꯔꯒ ꯈꯔ ꯀꯨꯏꯅ ꯉꯧꯖꯔꯒꯦꯀꯣ ꯍꯧꯖꯤꯛ꯫ ꯃꯥ ꯀꯩꯅꯣꯁꯦ, ꯁꯪꯒꯣꯝꯁꯤꯅ ꯍꯣꯔꯦꯟ ꯂꯣꯏꯅꯃꯛ ꯀꯪꯁꯤꯟꯕ ꯑꯗꯨꯐꯥꯎ ꯀꯩꯅꯣ ꯇꯧꯗꯣꯏꯅꯦ ꯁꯤꯁꯦ꯫ ꯑꯗꯨꯅ ꯃꯤꯅꯤꯠ 5, ꯃꯤꯅꯤꯠ 10ꯃꯨꯛ ꯁꯨꯃꯥꯏꯅ ꯂꯩꯊꯔꯒ ꯊꯝꯖꯔꯒꯦ꯫ ꯃꯔꯛ ꯃꯔꯛꯇ ꯑꯣꯠꯂꯒꯦ, ꯑꯗꯨꯒ ꯑꯩ ꯎꯠꯆꯔꯛꯑꯒꯦ ꯃꯊꯪ꯫ ꯉꯁꯥꯏꯒꯤ ꯁꯪꯒꯣꯝ ꯍꯥꯞꯈꯤꯕ ꯃꯌꯥꯝꯗꯣ ꯂꯣꯏꯅꯃꯛ ꯀꯪꯁꯤꯟꯈ꯭ꯔꯦꯀꯣ ꯁꯤꯁꯦ꯫ ꯀꯩꯅꯣꯗꯨꯗ ꯂꯣꯏꯅꯃꯛ, ꯒꯖꯔꯁꯤꯗ ꯂꯣꯏꯅꯃꯛ꯫ ꯑꯗꯨꯅ ꯍꯧꯖꯤꯛ ꯁꯤꯁꯦ ꯌꯥꯔꯦ, ꯃꯨꯊꯠꯄ ꯌꯥꯔꯅꯤ꯫ ꯑꯗꯣ ꯁꯤꯗ ꯃꯨꯜꯂꯦ, ꯑꯩ ꯃꯨꯊꯠꯆꯔꯒꯦ꯫ ꯑꯗꯣ ꯁꯤꯗ ꯍꯧꯖꯤꯛ ꯒꯖꯔ ꯍꯜꯋꯥꯁꯦ ꯑꯩ ꯂꯣꯏꯁꯤꯟꯖꯔꯒꯦ, ꯑꯗꯨꯒ ꯆꯥꯅꯕ ꯇꯧꯖꯔꯒꯦ꯫ ꯒꯖꯔ ꯍꯜꯋꯥꯁꯦ ꯍꯧꯖꯤꯛ ꯆꯥꯅꯕ ꯇꯧꯖꯔꯒꯦ꯫ ꯁꯤꯗ ꯂꯩꯖꯔꯦ꯫